ꯃꯌꯥꯝ ꯉꯁꯤꯁꯨ ꯑꯃꯨꯛ ꯑꯩꯈꯣꯏꯒꯤ ꯅꯍꯥꯟꯗꯒꯤ ꯌꯦꯡꯉꯛꯄ ꯑꯩꯈꯣꯏꯒꯤ ꯔꯥꯁꯤꯒꯤ ꯇꯦꯔꯣ ꯔꯤꯗꯤꯡ ꯇꯧꯕꯗꯣ ꯃꯈꯥ ꯇꯥꯅ ꯍꯥꯏꯇꯥꯔꯦꯀꯣ ꯉꯔꯥꯡꯗꯤ ꯍꯥꯞꯄ ꯉꯝꯍꯧꯗꯔꯦ ꯁꯟꯗꯦ ꯑꯣꯏꯕꯒꯤ ꯊꯕꯛ ꯁꯨꯝ ꯑꯦꯛꯁꯇ꯭ꯔꯥ ꯍꯥꯏꯇꯥꯔꯦꯀꯣ ꯌꯨꯝꯒꯤ ꯀꯩꯀꯩ ꯂꯩꯕꯅꯤꯅ ꯁꯦꯝꯕ ꯐꯔꯛ ꯇꯥꯔꯦ ꯑꯗꯣ ꯉꯁꯤ ꯍꯥꯞꯄꯛꯑꯒꯦꯀꯣ ꯉꯁꯤꯒꯤꯁꯦ ꯑꯩꯈꯣꯏꯒꯤ ꯃꯤꯊꯨꯟ ꯔꯥꯁꯤ ꯍꯥꯏꯇꯥꯔꯦꯀꯣ ꯀꯃꯦꯟꯇꯁꯨ ꯑꯗꯨꯝ ꯏꯔꯛꯑꯦ ꯃꯤꯊꯨꯟꯒꯨꯝꯕ ꯑꯗꯨꯁꯨ ꯍꯥꯞꯄꯤꯌꯣꯅꯀꯣ ꯑꯗ ꯑꯩ ꯂꯣꯏꯅꯃꯛ ꯍꯥꯞꯄꯛꯀꯦ ꯅꯣꯡꯃ ꯀꯥꯜꯂꯒꯒꯨꯝꯕ ꯍꯥꯏꯗꯤ ꯅꯨꯡꯇꯤꯒꯤ ꯉꯝꯃꯒꯗꯤ ꯅꯨꯡꯇꯤꯒꯤ ꯑꯗꯨꯝ ꯍꯥꯞꯄꯛꯀꯦ ꯑꯗꯣ ꯖꯦꯃꯤꯅꯤ ꯍꯥꯏꯇꯥꯔꯦꯀꯣ ꯉꯁꯤꯒꯤ ꯀꯩꯅꯣꯁꯤꯅ ꯉꯁꯤꯒꯤ ꯔꯤꯗꯤꯡꯁꯤꯅꯀꯣ ꯑꯗꯣ ꯆꯞ ꯃꯥꯟꯅꯅ ꯃꯃꯥꯡꯗ ꯇꯧꯈꯤꯕ ꯑꯗꯨꯃꯥꯏꯅ ꯍꯥꯏꯗꯤ ꯑꯩꯈꯣꯏꯒꯤ ꯀꯥꯔꯠꯁꯦ ꯇꯣꯠꯄꯤꯔꯁꯤꯀꯣ ꯀꯩꯅꯣꯗꯁꯨ ꯍꯥꯏꯐꯦꯠ ꯃꯥꯒꯤ ꯑꯩꯈꯣꯏꯒꯤ ꯌꯨꯇ꯭ꯌꯨꯕꯇꯁꯨ ꯆꯪꯉꯒ ꯌꯦꯡꯕꯤꯌꯨꯀꯣ ꯆꯞ ꯃꯥꯟꯅꯕ ꯃꯃꯤꯡꯗ ꯑꯗꯣ ꯁꯤꯒꯤ ꯄꯣꯁ ꯇꯧꯕꯁꯤꯗ ꯑꯩ ꯍꯥꯏꯗꯤ ꯃꯥꯒꯤ ꯂꯤꯡꯛꯀ ꯀꯣꯟꯅꯅ ꯑꯗꯨꯝ ꯄꯨꯂꯞ ꯍꯥꯞꯄꯛꯑꯒꯦ ꯑꯗꯣ ꯑꯗꯨꯗꯁꯨ ꯑꯗꯨꯝ ꯈꯔ ꯍꯥꯞꯈ꯭ꯔꯕꯅꯦ ꯚꯤꯗꯤꯑꯣꯁ ꯑꯗꯨꯗ ꯑꯗꯨꯝ ꯆꯦꯛ ꯇꯧꯕꯤꯒꯦꯁꯨ ꯇꯧꯕꯤꯌꯨꯀꯣ ꯍꯥꯏꯗꯤ ꯁꯣꯝꯒꯤ ꯔꯥꯁꯤꯗꯨ ꯁꯤꯗ ꯌꯥꯎꯗ꯭ꯔꯒꯗꯤ ꯑꯗꯣ ꯀꯥꯔꯠꯁꯦ ꯁꯟꯗꯣꯛꯄꯤꯔꯁꯦ ꯑꯩꯈꯣꯏꯒꯤ ꯑꯍꯥꯟꯕꯗ five cards ꯂꯧꯊꯣꯛꯄꯤꯔꯁꯤꯀꯣ 1 2 3 4 5 ꯀꯥꯔꯠꯁꯦ ꯑꯗꯨꯝ ꯈꯔ ꯐꯖꯅ ꯂꯥꯛꯑꯦ ꯉꯁꯤꯒꯤ ꯃꯤꯊꯨꯟꯒꯤꯁꯨꯀꯣ ꯌꯦꯡꯃꯤꯟꯅꯔꯁꯦ ꯀꯔꯤ ꯀꯔꯤ ꯃꯦꯁꯦꯖꯅꯣ ꯍꯥꯏꯕꯗꯣ ꯂꯣꯏꯅꯃꯛꯁꯤꯗ ꯑꯩ ꯄꯨꯂꯞ ꯄꯨꯁꯤꯜꯂꯛꯑꯒꯦꯀꯣ ꯀꯦꯃꯦꯔꯥꯁꯦ ꯂꯣꯏꯅꯃꯛ ꯎꯗ꯭ꯔ ꯃꯥꯜꯂꯦ ꯑꯩ ꯀꯥꯔꯠ ꯃꯌꯥꯝꯁꯦ ꯃꯉꯥꯁꯦ ꯂꯩꯔꯦꯀꯣ ꯑꯩꯈꯣꯏꯒꯤ ꯃꯤꯊꯨꯟ ꯔꯥꯁꯤꯒꯤ ꯀꯥꯔꯠꯁꯦ ꯁꯤꯗ ꯂꯩꯔꯦꯀꯣ ꯑꯗꯣ ꯍꯥꯏꯐꯦꯠꯇꯪ ꯌꯦꯡꯃꯤꯟꯅꯔꯁꯦ ꯀꯩꯅꯣ ꯍꯥꯏꯕꯗꯣ ꯑꯗꯣ ꯃꯤꯊꯨꯟ ꯔꯥꯁꯤꯒꯤ ꯃꯤꯁꯤꯡꯁꯦ ꯍꯥꯏꯇꯥꯔꯦꯀꯣ ꯃꯣꯏꯁꯦ ꯌꯥꯝꯅ ꯊꯕꯛ ꯇꯧꯕꯗ ꯐꯥꯁ ꯑꯣꯏꯕꯗꯣ ꯑꯗꯨꯒ ꯁ꯭ꯃꯥꯔꯠꯁꯨ ꯑꯣꯏꯀꯣ ꯌꯥꯝꯅ ꯑꯗꯨꯒ ꯑꯅꯧꯕ ꯊꯕꯛ ꯀꯨꯝꯕ ꯍꯥꯏꯗꯤ ꯌꯥꯝꯅ ꯀꯩꯅꯣ ꯇꯧꯔꯒ ꯌꯥꯝꯅ ꯊꯋꯥꯏ ꯌꯥꯎꯅ ꯇꯧꯅꯤꯡꯕ ꯍꯥꯏꯗꯤ ꯀ꯭ꯌꯨꯔꯤꯌꯁ ꯑꯣꯏꯕ ꯍꯥꯏꯇꯥꯔꯦꯀꯣ ꯑꯩ ꯑꯅꯧꯕ ꯊꯕꯛ ꯑꯃ ꯂꯥꯛꯄ ꯃꯇꯝꯗ ꯍꯥꯏꯗꯤ ꯀꯤꯗꯕꯗꯣ ꯑꯩ ꯇꯧꯒꯦꯅ ꯈꯟꯕ ꯍꯥꯏꯇꯥꯔꯦꯀꯣ ꯑꯗꯣ ꯃꯣꯏꯁꯦ ꯄꯨꯛꯆꯦꯜ ꯁꯦꯡꯉꯦ ꯑꯗꯨꯒ ꯑꯉꯥꯡꯗꯧꯅ ꯇꯧꯋꯦ ꯃꯣꯏꯁꯦꯀꯣ ꯑꯗꯣ ꯋꯥꯗꯤ ꯈꯤꯇꯪ ꯂꯣꯠꯂꯦ ꯋꯥ ꯂꯣꯠꯄ ꯍꯥꯏꯔꯒ ꯍꯥꯏꯗꯤ ꯐꯠꯇꯕꯔꯣꯝꯗ ꯅꯠꯇꯕ ꯍꯥꯏꯗꯤ ꯁꯤꯀ꯭ꯔꯦꯠ ꯊꯝꯕꯗꯣ ꯂꯣꯏꯅꯃꯛ ꯍꯥꯏꯗꯣꯛꯇꯕꯗꯣ ꯃꯤꯉꯣꯟꯗꯀꯣ ꯃꯣꯏꯁꯦ ꯑꯗꯨꯃꯥꯏꯅ ꯑꯣꯏꯌꯦꯀꯣ ꯑꯗꯣ ꯍꯧꯖꯤꯛ ꯁꯤꯗ ꯀꯥꯔꯠꯁꯤꯅ ꯍꯥꯏꯔꯤꯁꯦ ꯅꯪꯅ ꯇꯧꯒꯦ ꯍꯥꯏꯅ ꯈꯜꯂꯤꯕ ꯍꯥꯏꯇꯥꯔꯦꯀꯣ ꯊꯕꯛ ꯍꯥꯏꯇꯥꯔꯦ ꯂꯣꯏꯅ ꯇꯧꯕ ꯉꯝꯅꯤ ꯍꯥꯏꯗꯤ ꯄꯥꯡꯒꯟ ꯊꯧꯅꯥ ꯌꯥꯝ ꯂꯩꯀꯣ ꯑꯩꯈꯣꯏꯒꯤ ꯃꯤꯊꯨꯟ ꯔꯥꯁꯤꯒꯤ ꯃꯤꯁꯤꯡꯁꯦ ꯍꯥꯏꯇꯥꯔꯦꯀꯣ ꯍꯧꯖꯤꯛ ꯂꯥꯛꯏꯕ ꯀꯥꯔꯠꯁꯤꯒꯤ ꯃꯇꯨꯡ ꯏꯟꯅ ꯑꯩꯈꯣꯏꯅ ꯊꯥ ꯑꯍꯨꯝꯒꯤ ꯍꯥꯡꯗꯣꯛꯑ ꯌꯦꯡꯕꯅꯤꯅꯀꯣ ꯑꯗꯣ ꯁꯤꯗ ꯍꯥꯏꯔꯤꯀꯣ ꯍꯥꯏꯗꯤ ꯄꯥꯡꯒꯟ ꯊꯧꯅꯥ ꯍꯥꯏꯗꯤ ꯄꯥꯡꯒꯟ ꯀꯥꯔꯠꯁꯤꯁꯨ ꯌꯦꯡꯕꯤꯌꯨꯀꯣ ꯍꯥꯏꯗꯤ ꯑꯩꯈꯣꯏ ꯅꯨꯡꯁꯥꯒꯤ ꯀꯩꯒꯤ ꯀꯥꯔꯠ ꯂꯥꯛꯏꯁꯦ ꯁꯤꯗ ꯍꯥꯏꯔꯤꯀꯣ ꯄꯥꯡꯒꯟ ꯊꯧꯅꯥ ꯌꯥꯝꯅ ꯂꯩ ꯊꯕꯛꯇ ꯕꯦꯂꯦꯟꯁ ꯇꯧꯕꯁꯨ ꯍꯩꯌꯦꯀꯣ ꯃꯣꯏꯁꯦ ꯑꯗꯨꯒ ꯃꯥꯏ ꯄꯥꯛꯀꯅꯤ ꯇꯧꯔꯤꯕ ꯍꯧꯖꯤꯛ ꯇꯧꯔꯤꯕ ꯊꯕꯛ ꯅꯠꯇ꯭ꯔꯒ ꯍꯥꯏꯗꯤ ꯅꯪꯅ ꯍꯧꯖꯤꯛ ꯇꯧꯒꯦ ꯍꯥꯏꯅ ꯈꯟꯕ ꯂꯩꯔꯒꯗꯤ ꯊꯕꯛ ꯑꯗꯣ ꯗꯥꯎ ꯌꯥꯕ ꯃꯇꯝꯅꯦ ꯍꯥꯏꯀꯣ ꯈꯪꯍꯧꯗꯅ ꯍꯥꯏꯗꯤ ꯃꯥꯏꯀꯩ ꯑꯃꯗꯒꯤ ꯍꯥꯏꯗꯤ ꯑꯩꯈꯣꯏ ꯁꯝꯅ ꯍꯥꯏꯔꯕ ꯊꯕꯛ ꯑꯣꯏꯔꯣ ꯅꯠꯇ꯭ꯔꯒ ꯁꯦꯜ ꯂꯥꯛꯄ ꯑꯣꯏꯔో ꯍꯥꯏꯗꯤ ꯑꯩꯒꯤ ꯐꯦꯚꯔꯗ ꯂꯩꯕ ꯃꯇꯝ ꯑꯣꯏꯀꯣ ꯍꯧꯖꯤꯛꯁꯦ ꯍꯥꯏꯗꯤ ꯀꯩꯅꯣꯒꯤ ꯃꯤꯊꯨꯟ ꯔꯥꯁꯤꯒꯤ ꯑꯣꯏꯅ ꯍꯥꯏꯔꯒꯗꯤꯀꯣ ꯊꯕꯛ ꯏꯪꯈꯥꯡꯁꯦ ꯑꯩꯒꯤ ꯐꯦꯚꯔꯗ ꯑꯣꯏꯅ ꯂꯩꯕ ꯑꯣꯏꯌꯦ ꯑꯗꯨꯒ ꯀꯩꯅꯣꯅꯦ ꯁꯤꯡꯒꯜꯒꯨꯝꯕ ꯂꯩꯔꯒꯗꯤ ꯌꯨꯝ ꯀꯩ ꯄꯥꯟꯕꯁꯨ ꯈꯇꯪ ꯄꯤꯔꯤꯀꯣ ꯁꯤꯗ ꯍꯥꯏꯗꯤ ꯂꯨꯍꯣꯡꯕ ꯈꯣꯠꯄꯁꯨ ꯂꯩꯔꯤꯀꯣ ꯍꯥꯏꯗꯤ ꯑꯩꯈꯣꯏ ꯄꯥꯈꯪ ꯂꯩꯁꯥꯕꯤꯒꯨꯝꯕ ꯁꯨꯝ ꯌꯦꯡꯕ ꯌꯥꯎꯔꯒꯗꯤꯀꯣ ꯍꯥꯏꯗꯤ ꯃꯣꯏ ꯌꯨꯝ ꯀꯩ ꯄꯥꯟꯕꯒꯤ ꯑꯗꯨꯃꯥꯏꯅ ꯈꯇꯪ ꯑꯃ ꯂꯩꯌꯦ ꯑꯗꯨꯒ ꯕꯤꯖꯤꯅꯦꯁꯇ ꯑꯃꯨꯛ ꯍꯥꯏꯔꯒꯗꯤꯀꯣ ꯃꯇꯝꯒꯤ ꯆꯥꯅꯕ ꯀꯔꯕꯥꯔ ꯍꯥꯏꯇꯥꯔꯦꯀꯣ ꯑꯗꯨꯝꯕ ꯇꯧꯕꯤꯕꯁꯨ ꯀꯩꯅꯣ ꯍꯥꯏꯗꯤ ꯄ꯭ꯔꯣꯐꯤꯠ ꯌꯥꯝ ꯂꯩꯅꯤꯀꯣ ꯁꯤꯒꯤ ꯃꯇꯥꯡꯁꯤꯗ ꯍꯧꯖꯤꯛ ꯍꯥꯏꯗꯤ ꯃꯇꯝꯒꯤ ꯆꯥꯅꯕ ꯍꯥꯏꯁꯦ ꯑꯗꯣꯝꯅ ꯍꯦꯟꯅ ꯈꯪꯕꯤꯔꯝꯃꯅꯤꯀꯣ ꯍꯥꯏꯗꯤ ꯃꯅꯤꯄꯨꯔꯗ ꯀꯩꯗ ꯂꯩꯕ ꯃꯤ ꯇꯥꯔꯗꯤ ꯃꯇꯝꯗꯨꯒ ꯆꯥꯅꯕ ꯀꯔꯕꯥꯔ ꯇꯧꯕꯤꯌꯣꯅ ꯍꯥꯏꯀꯣ ꯑꯗꯨꯒ ꯑꯃꯅ ꯑꯩꯈꯣꯏꯅ ꯈꯤꯇꯪ ꯆꯦꯛꯁꯤꯟꯒꯗꯕ ꯅꯠꯇ꯭ꯔꯒ ꯑꯩꯈꯣꯏꯅ ꯈꯤꯇꯪ ꯊꯥꯗꯣꯛꯀꯗꯕ ꯍꯥꯏꯇꯥꯔꯦꯀꯣ ꯑꯩꯒꯤ ꯍꯦꯕꯤꯠꯇ ꯆꯦꯟꯖ ꯂꯥꯛꯑꯒꯗꯤ ꯆꯦꯟꯖ ꯇꯧꯒꯦꯅ ꯈꯜꯂꯒꯗꯤ ꯀꯃꯥꯏꯅꯅꯣ ꯍꯥꯏꯕꯗ ꯀꯩꯅꯣꯁꯦ ꯁꯣꯝꯁꯦ ꯍꯥꯏꯇꯥꯔꯦꯀꯣ ꯃꯤꯊꯨꯟ ꯔꯥꯁꯤꯒꯤ ꯃꯤꯁꯤꯡꯁꯦ
ꯍꯧꯈꯤꯕ ꯊꯕꯛ ꯄꯥꯁ ꯌꯥꯝꯅ ꯈꯜꯂꯒ ꯊꯝꯕꯗꯣ ꯑꯗꯨꯝ ꯅꯤꯡꯉꯒ ꯂꯩꯕꯗꯣ ꯍꯥꯏꯗꯤ ꯐꯠꯇꯕ ꯊꯣꯛꯈ꯭ꯔꯗꯤ ꯐꯠꯇꯕꯗꯣ ꯑꯗꯨꯝ ꯍꯧꯖꯤꯛ ꯅꯤꯡꯁꯤꯡꯉꯒ ꯑꯃꯨꯛꯀ ꯐꯠꯇ꯭ꯔꯗꯤ ꯀꯥꯏꯅꯒ ꯑꯗꯨꯝ ꯈꯜꯂ ꯂꯩꯕꯗꯣ ꯑꯗꯨꯃꯥꯏꯅ ꯌꯥꯝ ꯈꯟꯒꯜꯂꯦꯀꯣ ꯑꯗꯨꯗꯣ ꯍꯥꯏꯗꯤ ꯊꯥꯗꯣꯛꯑꯣ ꯍꯥꯏ ꯁꯤꯗ ꯀꯥꯔꯠꯁꯤꯅ ꯍꯥꯏꯁꯦ ꯅꯪ ꯑꯗꯣ ꯅꯤꯡꯒꯅꯣ ꯍꯥꯏꯗꯤ ꯂꯣꯏꯅ ꯀꯥꯎꯕ ꯇꯝꯃꯣ ꯍꯥꯏꯗꯤ ꯍꯧꯈ꯭ꯔꯗꯤ ꯍꯧꯈ꯭ꯔꯦ ꯂꯣꯏꯔꯦꯀꯣ ꯑꯗꯨꯒ ꯁꯤꯗ ꯏꯁꯥꯒꯤꯗꯃꯛꯇ ꯃꯇꯝ ꯂꯧꯊꯣꯛꯑꯣ ꯑꯗꯨꯒ ꯑꯩꯅ ꯄꯥꯝꯃꯤꯁꯦ ꯀꯔꯤꯅೋ ꯍꯥꯏꯅ ꯈꯜꯂꯒ ꯃꯤꯠ ꯎꯏꯁꯜꯂꯒ ꯈꯟꯕꯤꯌꯨ ꯑꯩ ꯍꯧꯖꯤꯛ ꯀꯩ ꯇꯧꯗꯣꯏꯅꯣꯅ ꯈꯜꯂꯒ ꯍꯥꯏꯗꯤ ꯉꯁꯥꯏꯒꯤ ꯄꯥꯁꯇꯨꯗꯒꯤ ꯊꯣꯛꯂꯛꯑꯒ ꯍꯥꯏꯇꯥꯔꯦꯀꯣ ꯑꯗꯨꯃꯥꯏꯅ ꯈꯜꯂꯣꯅ ꯍꯥꯏꯌꯦ ꯑꯗꯨꯒ ꯑꯃꯨꯛꯀꯁꯨ ꯁꯤꯗ ꯀꯥꯔꯠꯁꯦ ꯍꯥꯏꯗꯤ ꯑꯃꯨꯛ ꯂꯥꯁ ꯀꯥꯔꯠꯁꯤꯁꯨ ꯍꯥꯏꯗꯤ ꯑꯃꯨꯛꯀ ꯍꯥꯏꯗꯤ ꯑꯦꯛꯁꯂꯦꯟ ꯀꯥꯔꯠ ꯍꯥꯏꯅ ꯍꯥꯏꯔꯁꯦꯀꯣ ꯄꯩꯁꯥ ꯅꯨꯡꯁꯥ ꯄꯤꯅꯤ ꯑꯗꯨꯒꯁꯤꯗ ꯑꯃꯅ ꯍꯥꯏꯒꯗꯕ ꯑꯃꯅ ꯍꯣꯕꯦ ꯍꯣꯕꯦ ꯗꯤꯁꯤஷꯟꯒꯨꯝꯕ ꯂꯧꯕꯤꯒꯅꯨ ꯍꯥꯏꯗꯤ ꯀꯩꯅꯣꯝ ꯊꯕꯛ ꯇꯧꯒꯦ ꯍꯥꯏꯕ ꯃꯇꯝꯗꯅꯦꯀோ ꯍꯥꯏꯗꯤ ꯌꯥम थुना फै मीसिना सपोज मी अमा लाएन खलसेको सिसे याम फै सि तौ हाय मतमदा हाइदि खंधरगा अदाइना तौरगा डिसीजन दो लौबियुको अदुगा अदुगा रिलेशनशिप तसु एक्जिस्टिंग रिलेशनशिप हायजको हस्बैंड वाइफ कुंबदा हायरगसो केनो तौ थबक चिनब खोनब मैम अमा लेरंगनिको अदुना सिदा हायको हाइदि नुसिबा पोरओन हायको हाइदि रिलेशनशिप तसु हाइदि कपल ऑलरेडी कपल लेबंगै हाय तारेको हाइदि रिलेशन पोरओ लव केनो दा हाइदि लव लाइफ ता हाय तारे केनो करी अखोई रिलेशनशिप तको हाइदि रोमांस पोरओ न सुमाइना हायरिको कार्ड सिना हायरिसा अदुगा सिदा मंगोल दुम लोइना पीरेको केनो तौबगी अखोई मिथुन राशि गी मीसिंगसे अदो यामनदी सांगरोय वीडियो से ngasigiसे सिदा लेरेको अदो अतोपा हयेंग अमुक मथंग मखा ताबा दुम वीडियो आई अमुक शेयर तौरके हयेंग ngasiगidi कोई सिदा लोइशलसिको केनो गिसे राशि गिसे